ꯗꯤꯁꯇ꯭ꯔꯤꯛ ꯆꯥꯏꯜ ꯄ꯭ꯔꯣꯇꯦꯛꯁꯟ ꯌꯨꯅꯤꯠ, DCPU ꯊꯧꯕꯥꯜꯅ district administration ꯊꯧꯕꯥꯜꯒ ꯈꯨꯠꯁꯝꯅꯔꯒ Child Trafficking, Child Labour, JJ Act and POCSO Act ꯍꯥꯏꯕ ꯍꯤꯔꯝꯗ ꯅꯣꯡꯃꯒꯤ ꯑꯣꯏꯕ ꯑꯦꯋꯦꯔꯅꯦꯁ ꯄ꯭ꯔꯣꯒ꯭ꯔꯥꯝ ꯑꯃ DC complex ꯊꯧꯕꯥꯜꯗ ꯂꯩꯕ ꯏꯂꯦꯛꯁꯟ ꯀꯥꯎꯟꯇꯤꯡ ꯍꯣꯜꯗ ꯄꯥꯡꯊꯣꯛꯈ꯭ꯔꯦ꯫ ꯊꯧꯔꯝ ꯑꯗꯨꯗ ꯊꯧꯕꯥꯜ ꯗꯤꯁꯇ꯭ꯔꯤꯛꯀꯤ ꯗꯤꯄ꯭ꯌꯨꯇꯤ ꯀꯃꯤꯁꯅꯔ ꯊꯧꯕꯥꯜ ꯑꯍꯟꯊꯦꯝ ꯁꯨꯕꯥꯁ ꯁꯤꯡꯍ IASꯅ ꯑꯊꯣꯏꯕ ꯃꯤꯊꯨꯡꯂꯦꯟ, ꯗꯤꯁꯇ꯭ꯔꯤꯛ ꯆꯥꯏꯜ ꯄ꯭ꯔꯣꯇꯦꯛꯁꯟ ꯑꯣꯐꯤꯁꯔ ꯊꯧꯕꯥꯜ ꯔꯣꯕꯤꯟꯗ꯭ꯔꯣ ꯁꯂꯥꯝꯅ ꯊꯧꯔꯝ ꯃꯄꯨ ꯑꯃꯗꯤ ꯑꯦꯗꯤꯁꯅꯦꯜ SP Thoubal N Suraj MPSꯅ ꯑꯈꯟꯅꯕ ꯃꯤꯊꯨꯡꯂꯦꯟꯁꯤꯡ ꯑꯣꯏꯅ ꯁꯔꯨꯛ ꯌꯥꯈꯤ꯫ ꯑꯦꯋꯦꯔꯅꯦꯁ ꯄ꯭ꯔꯣꯒ꯭ꯔꯥꯝ ꯑꯗꯨꯗ ꯃꯅꯤꯄꯨꯔ ꯌꯨꯅꯤꯚꯔꯁꯤꯇꯤꯒꯤ ꯗꯤꯄꯥꯔꯠꯃꯦꯟꯠ ꯑꯣꯐ ꯂꯣꯒꯤ ꯑꯦꯁꯤꯁꯇꯦꯟꯠ ꯄ꯭ꯔꯣꯐꯦꯁꯔ ꯗꯣꯛꯇꯔ ꯁꯥꯄꯝ ꯗꯤꯂꯤꯞ ꯀꯨꯃꯥꯔꯅ ꯆꯥꯏꯜ ꯇ꯭ꯔꯥꯐꯤꯀꯤꯡ, ꯆꯥꯏꯜ ꯂꯦꯕꯔ ꯍꯥꯏꯕ ꯍꯤꯔꯝꯗ, ꯑꯗꯨꯒ ꯃꯅꯤꯄꯨꯔ ꯄ꯭ꯔꯣꯇꯦꯛꯁꯟ ꯑꯣꯐ ꯆꯥꯏꯜ ꯔꯥꯏꯠꯁꯀꯤ ꯂꯤꯒꯦꯜ ꯀꯟꯁꯜꯇꯦꯟꯠ ꯑꯦꯗꯚꯣꯀꯦꯠ ꯊꯤꯌꯥꯝ ꯔꯥꯖꯀꯤꯁꯣꯔ ꯁꯤꯡꯍꯅ ꯄꯣꯁꯀꯣ ꯑꯦꯛ, JJ ꯑꯦꯛ ꯍꯥꯏꯕ ꯍꯤꯔꯝꯗ ꯔꯤꯁꯣꯔꯁ ꯄꯔꯁꯟꯁꯤꯡ ꯑꯣꯏꯅ ꯋꯥ ꯉꯥꯡꯈꯤ꯫ ꯑꯊꯣꯏꯕ ꯃꯤꯊꯨꯡꯂꯦꯟꯒꯤ ꯋꯥꯔꯣꯜꯗ DC Thoubal ꯑꯍꯟꯊꯦꯝ ꯁꯨꯕꯥꯁ ꯁꯤꯡꯍ IASꯅ ꯍꯥꯏꯈꯤꯕꯗ, ꯑꯉꯥꯡꯁꯤꯡꯗ ꯊꯣꯛꯄ ꯄꯥꯝꯗꯕ ꯊꯧꯗꯣꯛꯁꯤꯡꯒꯤ ꯃꯥꯌꯣꯛꯇ ꯂꯩꯕꯥꯛ ꯑꯁꯤꯒꯤ ꯇꯣꯉꯥꯟ ꯇꯣꯉꯥꯟꯕ ꯑꯦꯛ ꯑꯃꯗꯤ ꯂꯣ ꯀꯌꯥ ꯂꯩꯔꯤ꯫ ꯑꯁꯤꯒꯨꯝꯕ ꯑꯦꯛ ꯑꯃꯗꯤ ꯂꯣꯁꯤꯡ ꯑꯁꯤꯕꯨ ꯃꯤꯄꯨꯝ ꯈꯨꯗꯤꯡꯃꯛꯇ ꯈꯪꯍꯟꯗꯕ ꯌꯥꯗꯦ ꯍꯥꯏꯅ DCPUꯅ ꯗꯤꯁꯇ꯭ꯔꯤꯛ ꯑꯁꯤꯗ ꯑꯍꯥꯟꯕ ꯑꯣꯏꯅ ꯑꯦꯋꯦꯔꯅꯦꯁ ꯄ꯭ꯔꯣꯒ꯭ꯔꯥꯝ ꯑꯃ ꯄꯥꯡꯊꯣꯛꯇꯨꯅ ꯈꯪꯍꯟꯅꯕ ꯍꯣꯠꯅꯔꯛꯄ ꯑꯁꯤ ꯊꯥꯒꯠꯅꯤꯡꯉꯥꯏꯅꯤ꯫ ꯑꯁꯤꯒꯨꯝꯕ ꯑꯦꯋꯦꯔꯅꯦꯁ ꯑꯁꯤ ꯑꯇꯣꯞꯄ ꯗꯤꯄꯥꯔꯠꯃꯦꯟꯠꯁꯤꯡꯁꯨ ꯂꯩꯉꯥꯛꯅ ꯄꯤꯔꯤꯕ ꯀꯥꯟꯅꯕꯁꯤꯡꯒꯤ ꯃꯇꯥꯡꯗ ꯃꯤꯌꯥꯝꯗ ꯈꯪꯍꯟꯗꯨꯅ ꯐꯪꯐꯝ ꯊꯣꯛꯄ ꯃꯤꯑꯣꯏꯁꯤꯡꯗ ꯐꯪꯍꯜꯂꯕꯗꯤ ꯗꯤꯁꯇ꯭ꯔꯤꯛ ꯑꯁꯤ ꯇꯪꯗꯨ ꯂꯩꯇꯥꯕ ꯑꯃꯗꯤ ꯆꯥꯎꯈꯠꯄ ꯑꯣꯏꯕ ꯉꯝꯒꯅꯤ ꯍꯥꯏꯈꯤ꯫ ꯄꯨꯂꯞ ꯑꯦꯋꯦꯔꯅꯦꯁ ꯄꯤꯃꯤꯟꯅꯕ ꯆꯪꯉꯤ꯫ ꯑꯦꯋꯦꯔꯅꯦꯁ ꯄꯤꯔꯕ ꯀꯥꯟꯗꯗ ꯃꯁꯤ ꯁꯛꯁꯦꯁ ꯑꯣꯏꯒꯗꯧꯕꯅꯤ ꯍꯥꯏꯕꯒꯤ ꯋꯥꯈꯜꯂꯣꯟꯗ ꯃꯥꯅ ꯑꯍꯥꯟꯕ ꯑꯣꯏꯅ ꯁꯤꯜꯂꯛꯂꯤꯕꯁꯤꯒꯤꯗꯃꯛꯇ ꯑꯩ ꯔꯣꯕꯤꯟꯗ꯭ꯔꯣ ꯑꯃꯁꯨꯡ ꯃꯍꯥꯛꯀꯤ ꯇꯤꯝꯕꯨ ꯑꯩ ꯑꯍꯥꯟꯕꯃꯛꯇꯗ ꯑꯩ ꯊꯥꯒꯠꯄ ꯐꯣꯡꯗꯣꯛꯆꯩ꯫ ꯃꯁꯤ ꯌꯥꯝꯅ ꯗꯔꯀꯥꯔ ꯑꯣꯏꯕ, ꯀꯩꯅꯣꯗ ꯑꯩꯅꯁꯨ ꯍꯟꯖꯤꯟ ꯍꯟꯖꯤꯟ ꯍꯥꯏ ꯂꯩꯕ, ꯑꯩꯈꯣꯏꯒꯤ ꯑꯦꯛ ꯅꯨꯡ ꯀꯌꯥ ꯃꯌꯥꯝ ꯑꯃꯗꯤ ꯂꯩꯔꯒ ꯃꯤꯁꯦ ꯃꯃꯨꯠ ꯇꯥꯅ ꯈꯪꯕ ꯋꯥꯠꯄꯗꯨꯅ ꯑꯩꯈꯣꯏꯗ ꯏꯁꯨꯁ ꯃꯌꯥꯝ ꯑꯃ ꯀꯣꯟꯅ ꯊꯣꯛꯂꯦ꯫ ꯑꯗꯨꯕꯨ ꯃꯁꯤ ꯃꯃꯨꯠ ꯇꯥꯅ ꯎꯃꯤꯟꯅꯅꯕꯒꯤꯗꯃꯛꯇ ꯁꯤꯗ ꯁ꯭ꯇꯦꯛ ꯍꯣꯜꯗꯔ ꯑꯣꯏꯔꯤꯕ ꯑꯩꯈꯣꯏ ꯄꯨꯂꯤꯁ ꯗꯤꯄꯥꯔꯠꯃꯦꯟꯠꯀꯤ ꯏꯆꯤꯟ ꯏꯅꯥꯎꯁꯤꯡ, ꯑꯗꯒꯤ NGOꯁꯤꯡ, ꯀꯔꯤꯒꯤ ꯏꯆꯤꯟ ꯏꯅꯥꯎ ꯄꯨꯝꯅꯃꯛꯁꯦ ꯇꯧꯔꯒ ꯔꯤꯁꯣꯔꯁ ꯄꯥꯔꯁꯟꯒ ꯂꯣꯏꯅꯅ ꯑꯩꯈꯣꯏ ꯉꯁꯤ ꯈꯟꯅ ꯅꯩꯅꯕꯒꯤ ꯑꯁꯤ ꯁꯤꯜꯂꯛꯄꯒꯤꯗꯃꯛꯇ ꯑꯩ ꯊꯥꯒꯠꯄ ꯐꯣꯡꯗꯣꯛꯆꯔꯤ꯫ ꯑꯇꯩ ꯗꯤꯄꯥꯔꯠꯃꯦꯟꯠꯁꯤꯡꯅꯁꯨ ꯃꯁꯤꯒꯤ ꯃꯇꯧ ꯇꯝꯃꯛꯑꯒꯗꯤ ꯑꯩꯈꯣꯏ ꯗꯤꯁꯇ꯭ꯔꯤꯛꯁꯤꯗ ꯑꯩꯈꯣꯏꯒꯤ ꯒꯣꯔꯃꯦꯟꯠꯀꯤ ꯂꯩꯔꯤꯕ ꯁꯤꯒꯨꯝꯕ ꯐꯖ ꯐꯖꯕ ꯀꯩꯅꯣ ꯃꯌꯥꯝꯁꯤ ꯃꯤꯑꯣꯏ ꯈꯨꯗꯤꯡꯃꯛꯇ ꯑꯩꯈꯣꯏ ꯀꯥꯟꯅꯕ ꯂꯧꯕ ꯉꯝꯒꯅꯤ꯫